ꯑꯍꯥꯟꯕꯗ ꯌꯥꯝꯅ ꯃꯔꯨꯑꯣꯏꯕ ꯄꯥꯎ ꯑꯃ ꯑꯞꯗꯦꯠ ꯊꯝꯖꯒꯦ꯫ ꯆꯨꯔꯥꯆꯥꯟꯄꯨꯔ ꯑꯃꯁꯨꯡ ꯀꯥꯡꯄꯣꯛꯄꯤꯒꯤ ZEOꯁꯤꯡ ꯑꯃꯗꯤ DI ꯑꯃ ꯁꯁꯄꯦꯟ ꯇꯧꯈ꯭ꯔꯦ꯫ ꯁ꯭ꯀꯨꯜ ꯑꯦꯗꯨꯀꯦꯁꯟ ꯂꯣꯏꯁꯪꯒꯤ ꯑꯟꯗꯔ ꯁꯦꯀ꯭ꯔꯦꯇꯔꯤ ꯄꯨꯔꯨꯖꯤꯠ ꯂꯥꯏꯔꯤꯛꯌꯥꯝꯕꯝꯅ ꯉꯁꯤ ꯊꯣꯛꯈꯤꯕ ꯑꯣꯔꯗꯔ ꯑꯃꯗ ꯆꯨꯔꯥꯆꯥꯟꯄꯨꯔꯒꯤ ꯖꯣꯅꯦꯜ ꯑꯦꯗꯨꯀꯦꯁꯟ ꯑꯣꯐꯤꯁꯔ, ZEO, ꯖꯥꯡꯈꯣ ꯍꯥꯎ ꯍꯥꯎꯀꯤꯞ, ꯀꯥꯡꯄꯣꯛꯄꯤꯒꯤ ZEO ꯂꯤꯡꯇꯤꯡꯅꯦꯡ ꯑꯃꯁꯨꯡ ꯆꯨꯔꯥꯆꯥꯟꯄꯨꯔ ZEOꯒꯤ ꯁꯃꯨꯂꯥꯟ ꯂꯥꯟ ꯕ꯭ꯂꯣꯛꯀꯤ ꯁ꯭ꯀꯨꯜ ꯗꯤꯄꯨꯇꯤ ꯏꯟꯁꯄꯦꯛꯇꯔ L ꯇꯥꯏꯊꯨꯜꯒꯤ ꯃꯊꯛꯇ ꯗꯤꯁꯤꯄ꯭ꯂꯤꯅꯔꯤ ꯄ꯭ꯔꯣꯁꯤꯗꯤꯡ ꯂꯧꯈꯠꯀꯗꯕꯅ ꯃꯈꯣꯏ ꯑꯍꯨꯝꯕꯨ ꯁꯔꯚꯤꯁꯇꯒꯤ ꯁꯁꯄꯦꯟ ꯇꯧꯔꯦ ꯍꯥꯏꯔꯤ꯫ ꯁꯁꯄꯦꯟꯁꯟ ꯃꯅꯨꯡꯗ ꯃꯈꯣꯏ ꯑꯍꯨꯝꯒꯤ ꯍꯦꯗꯀ꯭ꯋꯥꯔꯇꯔ ꯂꯝꯐꯦꯟꯄꯥꯠꯇ ꯂꯩꯔꯤꯕ ꯁ꯭ꯀꯨꯜ ꯑꯦꯗꯨꯀꯦꯁꯟ ꯗꯥꯏꯔꯦꯛꯇꯣꯔꯦꯠꯇ ꯑꯣꯏꯒꯗꯕꯅꯤ ꯑꯃꯁꯨꯡ ꯂꯩꯉꯥꯛꯀꯤ ꯑꯌꯥꯕ ꯌꯥꯎꯗꯅ ꯍꯦꯗꯀ꯭ꯋꯥꯔꯇꯔ ꯊꯥꯗꯣꯛꯇꯨꯅ ꯆꯠꯄ ꯌꯥꯔꯣꯏ ꯍꯥꯏꯔꯤ꯫ ꯑꯗꯨꯒ ꯃꯊꯪꯒꯤ ꯑꯞꯗꯦꯠ ꯑꯁꯤꯅ ꯃꯣꯔꯦꯗ ꯀꯨꯀꯤꯁꯤꯡꯅ ꯀꯥꯏꯍꯧꯕ ꯂꯦꯞꯇ꯭ꯔꯤ, ꯀꯨꯝꯕꯤ ꯍꯥꯛꯇꯛꯀꯤ ꯅꯨꯄꯤ ꯑꯉꯥꯡꯁꯤꯡ ꯁꯥꯐꯒꯗꯕ ꯃꯐꯝꯗ ꯂꯥꯟꯖꯦꯟꯅꯈ꯭ꯔꯦ꯫ ꯕꯣꯔꯗꯔ ꯇꯥꯎꯟ ꯃꯣꯔꯦꯗ ꯂꯩꯕꯥꯛ ꯑꯁꯤꯒꯤ ꯃꯀꯣꯛ ꯊꯣꯡꯕ ꯂꯥꯟꯃꯤꯁꯤꯡ ꯂꯥꯛꯇꯨꯅ ꯁ꯭ꯇꯦꯠ ꯐꯣꯔꯁꯇ ꯂꯥꯟꯗꯥꯔꯛꯇꯅꯕ ꯋꯥꯔꯅꯤꯡ ꯀꯌꯥꯔꯛ ꯍꯟꯅ ꯄꯤꯔꯝꯕ ꯂꯩꯔꯕꯁꯨ ꯀꯨꯀꯤ ꯃꯤꯂꯤꯇꯦꯟꯠꯁꯤꯡꯅ ꯁ꯭ꯇꯦꯠ ꯐꯣꯔꯁꯇ ꯉꯁꯤ ꯐꯥꯎꯕ ꯂꯦꯞꯇꯅ ꯂꯥꯟꯗꯥꯔꯛꯄꯒꯤ ꯊꯕꯛ ꯂꯦꯞꯇ꯭ꯔꯤ꯫ ꯉꯁꯤ ꯑꯌꯨꯛꯁꯨ ꯀꯨꯀꯤ ꯃꯤꯂꯤꯇꯦꯟꯠꯁꯤꯡꯅ ꯃꯣꯔꯦꯗ ꯃꯊꯧ ꯇꯧꯔꯤꯕ ꯁ꯭ꯇꯦꯠ ꯐꯣꯔꯁꯀꯤ ꯇꯦꯝꯄꯣꯔꯔꯤ ꯄꯣꯁꯠꯇ ꯁ꯭ꯅꯥꯏꯄꯔ ꯔꯥꯏꯐꯜ ꯁꯤꯖꯤꯟꯅꯗꯨꯅ ꯅꯣꯡꯃꯩ ꯔꯥꯎꯟ ꯀꯌꯥ ꯀꯥꯞꯁꯤꯜꯂꯛꯇꯨꯅ ꯑꯦꯇꯦꯛ ꯆꯠꯊꯔꯛꯈ꯭ꯔꯦ꯫ ꯑꯗꯨꯕꯨ ꯑꯁꯣꯛ ꯑꯄꯟꯗꯤ ꯌꯥꯎꯍꯧꯗ꯭ꯔꯦ ꯍꯥꯏꯔꯤ꯫ ꯑꯃꯔꯣꯝꯗ ꯀꯨꯝꯕꯤ ꯄꯨꯂꯤꯁ ꯁ꯭ꯇꯦꯁꯟꯒꯤ ꯃꯅꯨꯡ ꯆꯟꯕ ꯋꯥꯉꯨ ꯇꯦꯔꯥꯈꯣꯡ ꯃꯩꯆꯥꯛꯄꯤ ꯆꯤꯡꯁꯥꯡꯗ ꯊꯥ ꯑꯁꯤꯒꯤ 10ꯗ ꯅꯣꯡꯃꯒꯤ ꯆꯔꯥ ꯇꯥꯟꯅꯕ ꯁꯤꯡ ꯆꯟꯕ ꯆꯠꯈꯤꯕ ꯋꯥꯉꯨ ꯇꯦꯔꯥꯈꯣꯡ ꯑꯀꯥꯁꯣꯏꯗꯒꯤ ꯃꯤꯑꯣꯏ ꯃꯔꯤꯒꯤ ꯃꯅꯨꯡꯗ ꯃꯤꯑꯣꯏ ꯑꯍꯨꯝꯒꯤ ꯍꯛꯆꯥꯡ ꯇꯝꯊꯤꯅ ꯍꯥꯠꯂꯒ ꯍꯨꯟꯗꯣꯛꯂꯝꯕ ꯑꯃꯗꯤ ꯃꯤꯑꯣꯏ ꯑꯃꯅ ꯉꯁꯤ ꯐꯥꯎꯕ ꯊꯤꯕ ꯈꯪꯗꯅ ꯂꯩꯔꯤꯕ ꯆꯩꯔꯛ ꯑꯁꯤꯗ ꯀꯨꯀꯤ ꯃꯤꯂꯤꯇꯦꯟꯠꯁꯤꯡꯅ ꯋꯥꯉꯨ ꯍꯧꯗꯛ ꯇꯝꯐꯥ ꯈꯨꯅꯧꯗ ꯀꯨꯀꯤ ꯃꯤꯂꯤꯇꯦꯟꯠꯁꯤꯡꯅ ꯕꯣꯝ ꯌꯥꯎꯅ ꯑꯀꯟꯕ ꯃꯑꯣꯡꯗ ꯅꯣꯡꯃꯩ ꯀꯥꯞꯁꯤꯜꯂꯛꯄ ꯂꯦꯞꯇꯕꯗꯒꯤ ꯈꯨꯜ ꯑꯁꯤꯒꯤ ꯅꯨꯄꯤ ꯑꯉꯥꯡꯁꯤꯡ ꯊꯋꯥꯏ ꯍꯤꯡꯅꯅꯕ ꯃꯅꯥꯛ ꯅꯛꯅꯕ ꯁꯥꯐꯒꯗꯕ ꯃꯐꯝꯁꯤꯡꯗ ꯃꯄꯣꯠ ꯃꯆꯩ ꯌꯣꯝꯗꯨꯅ ꯄꯨꯔꯒ ꯂꯥꯟꯖꯦꯟꯅꯈ꯭ꯔꯦ꯫ ꯄ꯭ꯔꯦꯁꯅ ꯐꯪꯕ ꯄꯥꯎꯒꯤ ꯃꯇꯨꯡ ꯏꯟꯅ ꯉꯁꯤ ꯑꯌꯨꯛ ꯄꯨꯡ 7 ꯔꯣꯝ ꯇꯥꯕ ꯃꯇꯝꯗ ꯃꯣꯔꯦ ꯋꯥꯔꯗ ꯅꯝꯕꯔ 7ꯒꯤ ꯍꯩꯅꯧ ꯃꯈꯣꯡ ꯂꯩꯀꯥꯏꯗ ꯂꯩꯕ SBI ꯕꯦꯡꯛꯀꯤ ꯃꯥꯌꯣꯛꯅꯕꯗ ꯂꯩꯕ ꯃꯅꯤꯄꯨꯔꯤ ꯁ꯭ꯇꯦꯠ ꯄꯨꯂꯤꯁꯀꯤ ꯁ꯭ꯄꯦꯁꯦꯜ ꯀꯃꯥꯟꯗꯣꯗꯒꯤ ꯇꯦꯝꯄꯣꯔꯔꯤ ꯄꯣꯁꯠꯇ ꯀꯨꯀꯤ ꯃꯤꯂꯤꯇꯦꯟꯠꯁꯤꯡꯅ ꯁ꯭ꯅꯥꯏꯄꯔ ꯔꯥꯏꯐꯜ ꯁꯤꯖꯤꯟꯅꯗꯨꯅ ꯅꯣꯡꯃꯩ ꯔꯥꯎꯟ ꯈꯔ ꯀꯥꯞꯁꯤꯟꯗꯨꯅ ꯑꯦꯇꯦꯛ ꯇꯧꯔꯛꯈ꯭ꯔꯦ꯫ ꯑꯗꯨꯕꯨ ꯑꯦꯇꯦꯛ ꯑꯗꯨꯗ ꯁ꯭ꯇꯦꯠ ꯐꯣꯔꯁꯀꯤ ꯃꯥꯏꯀꯩꯗ ꯑꯁꯣꯛ ꯑꯄꯟ ꯌꯥꯎꯕꯒꯤ ꯄꯥꯎꯗꯤ ꯐꯪꯗꯦ꯫ ꯁ꯭ꯇꯦꯠ ꯐꯣꯔꯁꯀꯤ ꯃꯥꯏꯀꯩꯗꯒꯤ ꯃꯐꯝ ꯑꯗꯨꯗ ꯑꯀꯟꯕ ꯆꯦꯛꯁꯤꯟ ꯊꯧꯔꯥꯡꯁꯤꯡ ꯂꯧꯈꯠꯈ꯭ꯔꯦ꯫ ꯀꯨꯀꯤ ꯃꯤꯂꯤꯇꯦꯟꯠꯁꯤꯡꯅ ꯁ꯭ꯇꯦꯠ ꯐꯣꯔꯁ ꯇꯝꯅ ꯅꯣꯡꯃꯩ ꯀꯥꯞꯂꯛꯈꯤꯕ ꯃꯐꯝ ꯑꯗꯨ ꯃꯣꯔꯦ ꯇꯥꯎꯟ ꯌꯧꯔꯝꯗꯥꯏ ꯀꯨꯀꯤꯁꯤꯡꯅ ꯅꯝꯅ ꯈꯨꯟꯗꯥꯕ ꯂꯩꯃꯥꯏꯁꯤꯡꯒꯤ ꯆꯤꯡꯗꯣꯜꯗꯒꯤ ꯄꯣꯖꯤꯁꯟ ꯂꯧꯗꯨꯅ ꯑꯦꯇꯦꯛ ꯇꯧꯔꯛꯄꯅꯤ꯫ ꯍꯥꯏꯔꯤꯕꯁꯤꯡ ꯑꯁꯤꯗ BSNLꯒꯤ ꯇꯦꯂꯤꯀꯣꯝ ꯇꯥꯋꯔ, ꯈꯤꯟꯕꯇ ꯅꯠꯇꯅ ꯀꯨꯀꯤꯒꯤ ꯌꯨꯝ ꯈꯔ ꯆꯤꯡꯗꯣꯜꯗ ꯂꯩꯔꯤ꯫ ꯆꯤꯡꯗꯣꯜ ꯑꯁꯤꯗꯒꯤ ꯕꯣꯔꯗꯔ ꯇꯥꯎꯟ ꯃꯣꯔꯦꯒꯤ ꯃꯐꯝ ꯈꯨꯗꯤꯡꯃꯛ ꯎꯕꯇ ꯅꯠꯇꯅ ꯃꯣꯔꯦ ꯕꯖꯥꯔꯗ ꯃꯤ ꯆꯠꯊꯣꯛ ꯆꯠꯁꯤꯟ ꯇꯧꯕ ꯐꯥꯎꯕ ꯂꯥꯏꯅ ꯎꯕ ꯉꯝꯕ ꯃꯐꯝꯅꯤ꯫ ꯆꯤꯡꯗꯣꯜ ꯑꯁꯤꯗꯒꯤ ꯀꯨꯀꯤ ꯃꯤꯂꯤꯇꯦꯟꯠꯁꯤꯡꯅ ꯃꯃꯥꯡꯊꯛꯇꯁꯨ ꯁ꯭ꯇꯦꯠ ꯐꯣꯔꯁꯇ ꯁ꯭ꯅꯥꯏꯄꯔ ꯔꯥꯏꯐꯜ ꯁꯤꯖꯤꯟꯅꯗꯨꯅ ꯏꯇꯠ ꯇꯠꯇꯅ ꯑꯦꯇꯦꯛ ꯆꯠꯊꯔꯛꯄꯅꯤ꯫ ꯀꯨꯀꯤ ꯃꯤꯂꯤꯇꯦꯟꯠꯁꯤꯡꯅ ꯑꯦꯇꯦꯛ ꯆꯠꯊꯔꯕ ꯃꯇꯨꯡꯗ ꯃꯣꯔꯦꯗ ꯃꯊꯧ ꯇꯧꯔꯤꯕ 5ꯁꯨꯕ ꯑꯁꯥꯝ ꯔꯥꯏꯐꯜꯁꯀꯤ ꯄꯔꯁꯅꯦꯜꯁꯤꯡꯅ ꯆꯤꯡꯊꯛ ꯑꯗꯨꯗ ꯍꯦꯛ ꯀꯥꯕ ꯈꯨꯗꯤꯡꯒꯤ ꯀꯨꯀꯤ ꯃꯤꯂꯤꯇꯦꯟꯠꯁꯤꯡ ꯀꯥꯏꯗꯨꯅ ꯆꯦꯟꯅꯔꯒ ꯑꯁꯥꯝ ꯔꯥꯏꯐꯜꯁ ꯂꯩꯇꯕ ꯃꯇꯝꯗ ꯀꯨꯀꯤ ꯃꯤꯂꯤꯇꯦꯟꯠꯁꯤꯡ ꯑꯃꯨꯛ ꯊꯣꯔꯛꯇꯨꯅ ꯁ꯭ꯇꯦꯠ ꯐꯣꯔꯁꯇ ꯈꯨꯠ ꯊꯥꯕꯒꯤ ꯊꯕꯛ ꯆꯠꯊꯗꯨꯅ ꯂꯥꯛꯄꯅꯤ꯫ ꯀꯔꯤꯒꯨꯝꯕ ꯑꯁꯥꯝ ꯔꯥꯏꯐꯜꯁꯅ ꯃꯐꯝ ꯑꯗꯨꯗ ꯃꯈꯣꯏꯒꯤ ꯑꯣꯏꯕ ꯄꯔꯃꯅꯦꯟꯠ ꯄꯣꯁꯠ ꯑꯃ ꯍꯥꯡꯂꯕꯗꯤ ꯀꯨꯀꯤ ꯃꯤꯂꯤꯇꯦꯟꯠꯁꯤꯡꯒꯤ ꯊꯧꯑꯣꯡ ꯑꯁꯤ ꯆꯠꯊꯕ ꯉꯝꯂꯣꯏ ꯍꯥꯏꯕ ꯋꯥꯐꯝ ꯁ꯭ꯇꯦꯠ ꯐꯣꯔꯁꯀꯤ ꯃꯥꯏꯀꯩꯗꯒꯤ ꯐꯣꯡꯗꯣꯔꯛꯂꯤ꯫ ꯑꯗꯨꯃꯛꯄꯨ ꯃꯣꯔꯦꯗ ꯂꯩꯔꯤꯕ 5ꯁꯨꯕ ꯑꯁꯥꯝ ꯔꯥꯏꯐꯜꯁꯅ ꯉꯁꯤ ꯑꯌꯨꯛ ꯄꯨꯡ 7ꯀ ꯃꯤꯅꯤꯠ 40 ꯔꯣꯝ ꯇꯥꯕꯗ ꯃꯣꯔꯦꯒꯤ ꯇꯤ ꯌꯥꯡꯅꯣꯝ ꯚꯤꯂꯦꯖꯇ ꯊꯤ ꯍꯨꯝꯕꯒꯤ ꯊꯕꯛ ꯆꯠꯊꯕꯗ ꯀꯦꯖꯤ 4.7 ꯂꯨꯝꯕ IED bomb ꯑꯅꯤ ꯑꯃꯗꯤ ꯕꯣꯝ ꯐꯤꯠ ꯇꯧꯅꯕ ꯐ꯭ꯂꯦꯛꯁꯤꯕꯜ ꯑꯣꯏꯕ ꯃꯤꯇꯔ 30 ꯁꯥꯡꯕ ꯍꯪꯒꯥꯝꯄꯥꯜ ꯑꯃꯁꯨꯡ ꯑꯃꯨꯕ ꯃꯆꯨꯒꯤ ꯋꯥꯌꯔ, ꯍꯤꯒꯣꯛ ꯃꯆꯨ ꯑꯃꯁꯨꯡ ꯑꯉꯧꯕꯒꯤ ꯃꯤꯇꯔ 38 ꯁꯥꯡꯕ ꯋꯥꯌꯔ, ꯑꯉꯥꯡꯕ ꯑꯃꯁꯨꯡ ꯑꯉꯧꯕ ꯃꯆꯨꯒꯤ ꯃꯤꯇꯔ 31 ꯁꯥꯡꯕ ꯋꯥꯌꯔ, ꯑꯁꯪꯕꯒꯤ ꯃꯤꯇꯔ 3 ꯁꯥꯡꯕ ꯋꯥꯌꯔ ꯐꯪꯕ ꯉꯝꯈ꯭ꯔꯦ ꯍꯥꯏꯔꯤ꯫ ꯑꯃꯔꯣꯝꯗ ꯕꯤꯁꯅꯨꯄꯨꯔ ꯗꯤꯁꯇ꯭ꯔꯤꯛꯀꯤ ꯀꯨꯝꯕꯤ ꯄꯨꯂꯤꯁ ꯁ꯭ꯇꯦꯁꯟꯒꯤ ꯃꯅꯨꯡ ꯆꯟꯕ ꯋꯥꯉꯨ ꯇꯦꯔꯥꯈꯣꯡ ꯃꯩꯆꯥꯛꯄꯤ ꯃꯅꯤꯡ ꯆꯤꯡꯁꯥꯡ ꯄꯔꯦꯡꯗ ꯏꯃꯨꯡꯒꯤ ꯂꯩꯇ ꯂꯥꯏꯔ ꯇꯥꯟꯗꯨꯅ ꯊꯥ ꯑꯁꯤꯒꯤ 10ꯒꯤ ꯑꯌꯨꯛ ꯄꯨꯡ 11 ꯇꯥꯕꯗ꯫ ꯑꯗꯨꯒ ꯃꯊꯪꯒꯤ ꯑꯞꯗꯦꯠ ꯑꯁꯤꯅ ꯑꯣꯐꯤꯁꯇ ꯂꯩꯕ ꯅꯨꯄꯤ ꯑꯃ ꯃꯣꯂꯦꯁ ꯇꯧꯔꯝꯕ ꯖꯦꯜ ꯌꯧꯈ꯭ꯔꯦ꯫ ꯏꯝꯐꯥꯜ ꯋꯦꯁ ꯗꯤꯁꯇ꯭ꯔꯤꯛꯀꯤ ꯃꯐꯝ ꯑꯃꯗ ꯂꯩꯕ ꯂꯩꯉꯥꯛꯀꯤ ꯑꯣꯐꯤꯁ ꯑꯃꯗ ꯅꯨꯄꯤ ꯑꯃꯕꯨ ꯃꯣꯂꯦꯁ ꯇꯧꯔꯝꯕꯗ ꯆꯦꯟꯅꯕꯅꯤ ꯍꯥꯏꯕ ꯃꯤꯑꯣꯏ ꯑꯃ CJM Imphal ꯋꯦꯁꯅ ꯑꯦꯀ꯭ꯌꯨꯁ ꯑꯁꯤꯕꯨ ꯖꯨꯗꯤꯁꯤꯌꯦꯜ ꯀꯁꯇꯗꯤ ꯔꯤꯃꯥꯟ ꯄꯤꯈ꯭ꯔꯦ꯫ ꯖꯨꯗꯤꯁꯤꯌꯦꯜ ꯀꯁꯇꯗꯤ ꯔꯤꯃꯥꯟ ꯄꯤꯈ꯭ꯔꯕ ꯃꯤꯑꯣꯏ ꯑꯗꯨꯗꯤ ꯎꯔꯤꯄꯣꯛ ꯇꯈꯦꯜꯂꯝꯕꯝ ꯂꯩꯀꯥꯏꯗꯒꯤ ꯀꯪꯒꯨꯖꯝ ꯕꯤꯔꯖꯤꯠ, ꯆꯍꯤ 33, ꯑꯄꯣꯛꯄ ꯀꯦ ꯁ꯭ꯌꯥꯝꯅꯤ꯫ ꯍꯥꯏꯔꯤꯕ ꯑꯦꯀ꯭ꯌꯨꯁ ꯑꯁꯤꯅ ꯉꯔꯥꯡ ꯂꯩꯉꯥꯛꯀꯤ ꯑꯣꯐꯤꯁ ꯑꯃꯗ ꯆꯪꯁꯤꯜꯂꯒ ꯅꯨꯄꯤ ꯑꯃꯕꯨ ꯃꯣꯂꯦꯁ ꯇꯧꯈꯤꯕꯅꯤ꯫ ꯍꯤꯔꯝ ꯑꯁꯤꯒꯤ ꯃꯇꯥꯡꯗ ꯑꯦꯀ꯭ꯌꯨꯁ ꯑꯁꯤꯕꯨ ꯑꯣꯐꯤꯁ ꯑꯁꯤꯗꯒꯤ ꯂꯝꯐꯦꯟ ꯄꯨꯂꯤꯁ ꯁ꯭ꯇꯦꯁꯟꯅ ꯐꯥꯔꯕ ꯃꯇꯨꯡ ꯉꯁꯤ ꯆꯩꯔꯥꯞꯇ ꯂꯩꯕ CJM Imphal ꯋꯦꯁꯀꯤ ꯀꯣꯔꯠꯇ ꯄꯨꯊꯣꯛꯈꯤ꯫ ꯄꯨꯂꯤꯁꯅ ꯅꯤꯔꯛꯄ ꯔꯤꯃꯥꯟ ꯑꯗꯨꯕꯨ ꯇꯥꯔꯕ ꯃꯇꯨꯡꯗ CJM Imphal ꯋꯦꯁꯅ ꯀꯪꯒꯨꯖꯝ ꯕꯤꯔꯖꯤꯠꯄꯨ ꯅꯨꯃꯤꯠ 15ꯅꯤꯒꯤ ꯖꯨꯗꯤꯁꯤꯌꯦꯜ ꯀꯁꯇꯗꯤ ꯔꯤꯃꯥꯟ ꯄꯤꯔꯦ ꯍꯥꯏꯗꯨꯅ ꯂꯥꯎꯊꯣꯛꯈꯤ꯫ ꯑꯗꯨꯒ ꯃꯊꯪꯒꯤ ꯑꯞꯗꯦꯠ ꯑꯁꯤꯅ ꯅꯨꯄꯤ ꯐꯥꯈꯤꯕ ꯃꯤꯑꯣꯏ 12 ꯄꯣꯔꯣꯝꯄꯥꯠ PSꯅ ꯐꯣꯔꯃꯦꯜ ꯑꯦꯔꯦꯁ ꯂꯧꯈ꯭ꯔꯦ꯫ ꯊꯥ ꯑꯁꯤꯒꯤ 4ꯒꯤ ꯅꯨꯃꯤꯗꯥꯡꯗ ꯅꯨꯄꯤ ꯑꯃꯕꯨ ꯇꯝꯊꯤꯅ ꯐꯨꯈꯤꯕꯅꯤ ꯍꯥꯏꯕ ꯃꯤꯑꯣꯏ 12 ꯏꯝꯐꯥꯜ ꯄꯨꯂꯤꯁ ꯁ꯭ꯇꯦꯁꯟꯅ ꯐꯥꯔꯕ ꯃꯇꯨꯡ CJM Imphal ꯋꯦꯁꯅ ꯖꯨꯗꯤꯁꯤꯌꯦꯜ ꯀꯁꯇꯗꯤ ꯔꯤꯃꯥꯟ ꯄꯤꯔꯕ ꯃꯇꯨꯡ ꯄꯣꯔꯣꯝꯄꯥꯠ ꯄꯨꯂꯤꯁ ꯁ꯭ꯇꯦꯁꯟꯒꯤ ꯑꯇꯣꯞꯄ FIR ꯑꯃꯗ ꯐꯣꯔꯃꯦꯜ ꯑꯦꯔꯦꯁ ꯄꯤꯈ꯭ꯔꯦ꯫ ꯏꯝꯐꯥꯜ ꯄꯨꯂꯤꯁ ꯁ꯭ꯇꯦꯁꯟꯅ ꯂꯧꯈꯠꯂꯛꯄ FIR ꯑꯗꯨꯒ ꯃꯔꯤ ꯂꯩꯅꯅ ꯑꯦꯀ꯭ꯌꯨꯁ 12ꯃꯛ ꯉꯁꯤ CJM Imphal ꯋꯦꯁꯀꯤ ꯀꯣꯔꯠꯇ ꯚꯤꯗꯤꯑꯣ ꯀꯟꯐꯔꯦꯟꯁꯤꯡꯒꯤ ꯈꯨꯠꯊꯥꯡꯗ ꯄꯨꯊꯣꯔꯛꯈꯤ꯫ ꯄꯨꯂꯤꯁꯅ ꯑꯦꯀ꯭ꯌꯨꯁ 12ꯕꯨ ꯖꯨꯗꯤꯁꯤꯌꯦꯜ ꯀꯁꯇꯗꯤ ꯔꯤꯃꯥꯟ ꯅꯤꯔꯛꯈꯤ꯫ ꯔꯤꯃꯥꯟ ꯑꯗꯨꯒ ꯃꯔꯤ ꯂꯩꯅꯅ ꯄꯣꯔꯣꯝꯄꯥꯠ ꯄꯨꯂꯤꯁ ꯁ꯭ꯇꯦꯁꯟꯁꯨ ꯃꯤꯑꯣꯏ 12 ꯑꯗꯨꯕꯨ ꯐꯣꯔꯃꯦꯜ ꯑꯦꯔꯦꯁ ꯂꯧꯅꯕ ꯄ꯭ꯔꯦꯌꯔ ꯂꯥꯟꯈꯠꯂꯛꯈꯤ꯫ ꯄ꯭ꯔꯦꯌꯔ ꯑꯗꯨꯗꯒꯤ CJM Imphal ꯋꯦꯁꯅ ꯑꯦꯀ꯭ꯌꯨꯁ 12ꯕꯨ ꯖꯨꯗꯤꯁꯤꯌꯦꯜ ꯀꯁꯇꯗꯤ ꯔꯤꯃꯥꯟ ꯄꯤꯔꯕ ꯃꯇꯨꯡ ꯄꯣꯔꯣꯝꯄꯥꯠ ꯄꯨꯂꯤꯁ ꯁ꯭ꯇꯦꯁꯟꯅ ꯂꯧꯈꯠꯂꯛꯄ FIR ꯑꯗꯨꯗ ꯐꯣꯔꯃꯦꯜ ꯑꯦꯔꯦꯁ ꯄꯤꯔꯦ ꯍꯥꯏꯅ ꯑꯣꯄꯟ ꯀꯣꯔꯠꯇ ꯂꯥꯎꯊꯣꯛꯈꯤ꯫ ꯚꯤꯗꯤꯑꯣꯁꯤꯡ ꯌꯦꯡꯕꯤꯕꯒꯤꯗꯃꯛꯇ ꯃꯌꯥꯝ ꯄꯨꯝꯅꯃꯛꯄꯨ ꯑꯃꯨꯛꯀ ꯍꯟꯅ ꯊꯥꯒꯠꯆꯔꯤ꯫ ꯑꯅꯧꯕ ꯑꯞꯗꯦꯠꯀꯤꯗꯃꯛꯇ ꯑꯣꯟꯂꯥꯏꯟ ꯃꯅꯤꯄꯨꯔ ꯌꯨꯇ꯭ꯌꯨꯕ ꯆꯦꯅꯦꯜ ꯑꯁꯤꯕꯨ ꯅꯨꯡꯁꯤꯕꯤꯗꯨꯅ ꯁꯕꯁꯀ꯭ꯔꯥꯏꯕ ꯇꯧꯕꯤꯔꯝꯃꯨ꯫ Thank you.